ꯀꯦꯒꯦ ꯃꯣꯏꯔꯥꯡ ꯂꯝꯗꯝꯕꯨ ꯌꯦꯡꯂꯨ ꯌꯦꯡꯂꯨ ꯈꯨꯗꯤꯡꯃꯛꯇ ꯐꯖꯕꯒꯤ ꯐꯖꯕ ꯉꯥꯛꯇ꯫ ꯃꯣꯏꯔꯥꯡ ꯅꯍꯥꯛꯀꯤ ꯅꯒꯨꯜꯗꯤ ꯂꯣꯛꯇꯥꯛ ꯃꯥꯅ ꯑꯣꯏꯕꯅꯤꯗꯣ꯫ ꯌꯦꯡꯕꯒꯤꯁꯨ ꯄꯦꯟꯅꯥꯏꯗꯦꯗꯣ ꯅꯍꯥꯛꯁꯤ꯫ ꯎꯔꯨ ꯎꯔꯨ ꯈꯨꯗꯤꯡꯃꯛꯁꯨ ꯄꯨꯛꯅꯤꯡ ꯇꯅꯤꯛ ꯇꯅꯤꯛ ꯂꯥꯎꯍꯟꯕ ꯉꯝꯃꯤꯗꯣ꯫ ꯂꯣꯛꯇꯥꯛ ꯏꯃꯥ ꯅꯍꯥꯛꯀꯤ ꯅꯒꯨꯜꯁꯦ ꯀꯜꯂꯤꯗꯀꯣ꯫ ꯉꯁꯥꯏ ꯃꯈꯩ ꯅꯨꯡꯁꯨꯛ ꯅꯨꯡꯖꯥꯅꯅ ꯂꯩꯔꯝꯕ ꯂꯩꯈꯝꯗꯨ ꯏꯌꯥꯏ ꯊꯛꯇ ꯃꯅꯤꯡ ꯇꯝꯅ ꯁꯥꯠꯂꯤꯕ ꯊꯔꯣ ꯊꯝꯕꯥꯜꯁꯤꯡꯗꯨ ꯎꯕꯗ ꯋꯥꯈꯜ ꯅꯨꯡꯉꯥꯏꯇꯕꯒ ꯂꯣꯏꯅꯃꯛ ꯐꯈ꯭ꯔꯦ꯫ ꯊꯔꯣ ꯊꯝꯕꯥꯜ ꯍꯦꯛꯅ ꯍꯦꯛꯅ ꯋꯥꯔꯤ ꯁꯥꯕ ꯍꯧꯔꯛꯏ꯫ "ꯏꯇꯥ, ꯂꯣꯛꯇꯥꯛꯁꯦ ꯐꯖꯗ꯭ꯔꯥ?" ꯂꯩꯈꯝꯁꯨ ꯅꯣꯛꯃꯤ ꯅꯣꯛꯃꯤ ꯇꯧꯅ ꯈꯨꯝꯃꯛꯏ꯫ "ꯐꯖꯩꯌꯦ ꯏꯇꯥ, ꯅꯨꯡꯁꯨ ꯅꯨꯡꯁꯤ꯫ ꯃꯣꯏꯔꯥꯡꯗ ꯂꯩꯕ ꯌꯨꯝ ꯇꯪꯈꯥꯏ ꯑꯃꯗꯤ ꯂꯣꯛꯇꯥꯛ ꯏꯃꯥꯅ ꯄꯨꯛ ꯊꯥꯛꯄꯤꯔꯤꯕꯅꯤ꯫" ꯊꯔꯣ ꯅꯣꯛꯂꯒ ꯐꯥꯒꯤ ꯇꯧꯔꯛꯏ꯫ "ꯑꯗꯣ ꯅꯪꯗꯤ ꯈꯔ ꯂꯩꯔꯒ ꯊꯤꯅꯨꯡꯉꯩꯗ ꯑꯣꯟꯈ꯭ꯔꯅꯤꯗꯣ꯫ ꯑꯩꯈꯣꯏ ꯁ꯭ꯋꯥꯏꯒꯤ ꯐꯖꯕ ꯃꯌꯥꯝꯁꯦ ꯇꯣꯏꯅ ꯎꯕꯁꯨ ꯐꯪꯂꯔꯣꯏꯅꯦꯀꯣ꯫" ꯂꯩꯈꯝꯁꯨ ꯅꯣꯛꯂꯒ, "ꯏꯁ, ꯅꯪꯗꯤ ꯌꯨꯝ ꯄꯥꯜꯂꯣꯏꯗꯕꯒꯤ ꯃꯑꯣꯡꯗ꯫ ꯅꯪꯁꯨ ꯌꯨꯝ ꯂꯥꯞꯅ ꯄꯥꯜꯂꯕꯗꯤ ꯑꯩꯒ ꯆꯞ ꯃꯥꯟꯅꯗꯣꯏꯅꯦ, ꯎꯕ ꯐꯪꯂꯣꯏꯗꯧꯔꯤꯕꯅꯤ꯫" ꯊꯔꯣꯅ, "ꯌꯨꯝꯒ ꯄꯥꯅꯤ ꯄꯥꯜꯂꯣꯏ ꯈꯪꯗꯦꯗ ꯏꯇꯥ, ꯅꯨꯄꯥꯒ ꯂꯩꯇꯦ꯫" ꯂꯩꯈꯝꯅ, "ꯀꯩꯗꯧꯕꯩ ꯄꯥꯜꯂꯣꯏꯗꯣꯏꯅꯣ? ꯅꯪꯒꯤꯁꯨ ꯏꯁꯣꯔ ꯃꯍꯥꯛꯅ ꯅꯤꯄꯥ ꯑꯃꯗꯤ ꯁꯣꯏꯗꯅ ꯇꯝꯂꯝꯒꯅꯤꯌꯦ꯫ ꯑꯗꯣ ꯏꯇꯥ, ꯅꯨꯄꯤ ꯑꯩꯈꯣꯏꯁꯦ ꯌꯥꯝꯅ ꯇꯣꯟꯗ꯭ꯔꯥ? ꯅꯣꯡꯃꯗꯤ ꯏꯃꯨꯡ ꯃꯅꯨꯡ ꯄꯨꯝꯕ ꯊꯥꯗꯣꯛꯂꯝꯂꯒ ꯌꯨꯝꯅꯥꯛ ꯁꯥꯒꯩ ꯍꯣꯡꯈꯤꯗꯣꯏꯅꯤꯀꯣ꯫ ꯑꯁ, ꯑꯩꯗꯤ ꯅꯨꯄꯤꯒ ꯑꯣꯏꯖꯅꯤꯡꯗ꯭ꯔꯦꯗ꯫ ꯃꯊꯪ ꯃꯄꯣꯛꯇꯗꯤ ꯅꯤꯄꯥ ꯑꯣꯏꯅ ꯄꯣꯛꯆꯒꯦ꯫" ꯊꯔꯣ ꯅꯣꯛꯂꯒ, "ꯍꯣꯏ, ꯍꯣꯏ, ꯄꯣꯛꯆꯔꯣ, ꯄꯣꯛꯆꯔꯣ꯫" ꯊꯔꯣ ꯏꯁꯤꯡ ꯃꯅꯨꯡꯗ ꯆꯦꯜꯂꯤꯕ ꯉꯥ ꯑꯆꯧꯕꯗꯨ ꯃꯈꯨꯠ ꯊꯤꯟꯗꯨꯅ ꯍꯥꯏꯔꯛꯏ, "ꯏꯇꯥ, ꯌꯦꯡꯉꯣ, ꯉꯥꯁꯦ ꯀꯌꯥꯝ ꯆꯥꯎꯔꯤꯕꯅꯣ꯫ ꯑꯁ, ꯑꯩꯗꯤ ꯐꯥꯅꯤꯡꯕꯅ ꯂꯣꯏꯔꯦ꯫ ꯀꯃꯥꯏꯅ ꯇꯧꯅꯤ ꯑꯁꯤꯗꯤ? ꯏꯟ ꯅꯠꯇ꯭ꯔꯒꯅ ꯂꯣꯡꯊ꯭ꯔꯥꯏꯒꯨꯝꯕ ꯌꯥꯎꯔꯝꯂꯕꯗꯤ ꯈꯪꯒꯗꯕꯅꯤꯀꯣ꯫" ꯂꯩꯈꯝꯁꯨ ꯎꯔꯗꯨꯅ ꯍꯥꯏꯔꯛꯏ, "ꯆꯥꯎꯏꯍꯦ ꯑꯁꯤꯗꯤ꯫" ꯂꯩꯈꯝ ꯏꯇꯨꯛ ꯇꯨꯛꯊꯅ ꯑꯃꯨꯛ ꯍꯥꯏꯔꯛꯏ, "ꯑꯕꯣꯛꯇꯣ ꯉꯥ ꯄꯤꯖꯗꯕꯒ ꯀꯨꯏꯔꯦ꯫ ꯂꯣꯛꯇꯥꯛ ꯀꯨꯝꯗꯨꯅ ꯉꯥ ꯐꯥꯗꯕꯁꯨ ꯀꯨꯏꯔꯦ꯫ ꯐꯤ ꯁꯥꯅꯕ ꯍꯣꯠꯅꯕꯗ ꯏꯃꯨꯡꯒꯤ ꯂꯩꯇ ꯂꯥꯏꯔ ꯃꯦꯜꯂꯤꯉꯩ ꯁꯣꯜꯂꯕꯤ ꯑꯕꯣꯛꯁꯤ ꯐꯥꯎꯕ ꯑꯦꯟꯁꯥꯡ ꯑꯍꯥꯎꯕ ꯄꯤꯖꯕ ꯉꯝꯗ꯭ꯔꯤ꯫ ꯑꯩꯁꯤꯕꯨ ꯀꯔꯝ ꯀꯥꯟꯗꯒ ꯅꯨꯡꯉꯥꯏꯅ ꯂꯩꯕ ꯐꯪꯗꯣꯏꯅꯣ ꯈꯪꯗ꯭ꯔꯦ ꯇꯧꯔꯤꯕꯁꯤ꯫" ꯊꯔꯣꯁꯨ ꯃꯇꯥꯒꯤ ꯋꯥꯗꯨꯗ ꯅꯨꯡꯉꯥꯏꯇꯕ ꯐꯥꯎꯔꯤ꯫ ꯅꯨꯡꯉꯥꯏꯇꯕ ꯄꯨꯝꯕ ꯎꯠꯊꯣꯛꯇꯅ ꯂꯥꯏꯈꯝꯕꯨ ꯍꯔꯥꯎꯅ ꯐꯥꯒꯤ ꯇꯧꯗꯨꯅ ꯊꯦꯝꯃꯛꯏ꯫ "ꯑꯗꯨꯕꯨꯔꯣ, ꯇꯥ ꯀꯣꯔꯧꯒꯤ ꯃꯅꯥꯛꯇ ꯂꯩꯔꯕ ꯀꯥꯟꯗ ꯅꯨꯡꯉꯥꯏꯗꯧꯔꯤꯕꯅꯤ꯫" ꯂꯥꯏꯈꯝꯁꯨ ꯅꯣꯛꯐꯦꯠꯇꯃꯛ ꯇꯧꯏ, ꯈꯨꯝꯕꯗꯤ ꯈꯨꯝꯂꯛꯇꯦ꯫ ꯃꯈꯣꯏ ꯑꯅꯤꯃꯛꯇꯨ ꯑꯋꯥ ꯅꯨꯡꯉꯥꯏ ꯋꯥꯔꯤ ꯁꯥꯗꯨꯅ ꯊꯔꯣ ꯊꯝꯕꯥꯜ ꯍꯦꯛꯃꯤꯟꯅꯔꯤ꯫ ꯃꯇꯝꯅꯗꯤ ꯂꯦꯞꯄ ꯂꯩꯇ ꯆꯠꯈꯤꯕꯅ ꯅꯨꯃꯤꯗꯥꯡꯒꯤ ꯃꯇꯝ ꯑꯃꯨꯛ ꯑꯣꯏꯔꯛꯂꯤ꯫ ꯂꯩꯀꯥꯏ ꯌꯨꯝꯊꯣꯡ ꯄꯨꯝꯕ ꯁꯛꯉꯟ ꯆꯥꯗꯨꯅ ꯂꯣꯏꯅꯃꯛ ꯇꯨꯝꯅꯈ꯭ꯔꯦ꯫ ꯄꯨꯡꯆꯤꯛ ꯆꯤꯛꯏ꯫ ꯇꯤꯟ ꯀꯥꯡ ꯀꯧꯖꯦꯡ ꯍꯔꯧꯅ ꯈꯣꯡꯕꯒꯤ ꯃꯈꯣꯜꯇꯅꯤ ꯇꯥꯔꯤꯕ꯫ ꯊꯦꯡꯂꯕ ꯅꯨꯃꯤꯗꯥꯡ ꯑꯁꯤꯗ ꯂꯝ ꯊꯥꯞꯅ ꯂꯥꯂꯣꯟꯕ ꯆꯠꯂꯨꯕ ꯃꯅꯤ ꯇꯣꯝꯕ ꯁꯥꯏꯀꯜ ꯊꯧꯗꯨꯅ ꯃꯌꯨꯝ ꯌꯧꯅꯕ ꯂꯥꯛꯏ꯫ ꯃꯥꯒ ꯆꯠꯃꯤꯟꯅꯕ ꯃꯃꯥꯟꯅꯕꯁꯤꯡꯗꯤ ꯃꯌꯨꯝ ꯌꯧꯔꯗꯨꯅ ꯂꯩꯍꯧꯔꯕꯅꯤ꯫ ꯃꯍꯥꯛ ꯈꯛꯇꯅꯤ ꯁꯥꯏꯀꯜ ꯊꯧꯗꯨꯅ ꯂꯥꯛꯂꯤꯕꯁꯤ꯫ ꯑꯁꯨꯝ ꯂꯥꯛꯄꯅ ꯐꯤꯂꯦꯝ ꯀꯨꯂꯨꯞ ꯃꯄꯥ ꯌꯧꯔꯛꯄꯗ ꯃꯄꯥꯗꯨ ꯏꯁꯨꯛ ꯁꯨꯛꯏ꯫ ꯊꯥꯕꯜꯒꯤ ꯃꯉꯥꯜꯁꯨ ꯐꯪꯗꯦ꯫ ꯋꯥ ꯃꯌꯥꯝꯅ ꯈꯟꯈꯤꯕꯅ ꯃꯅꯤ ꯇꯣꯝꯕ ꯈꯔ ꯈꯧꯇꯛ ꯆꯥꯏ꯫ ꯃꯄꯥꯗꯨ ꯂꯥꯅꯤ ꯈꯟꯕꯗ ꯊꯥꯏꯅ ꯐꯤꯂꯦꯝ ꯀꯨꯂꯨꯞꯁꯤꯗ ꯃꯧ ꯑꯃ ꯃꯥꯒꯤ ꯅꯤꯄꯥꯅ ꯑꯣꯠꯄ ꯅꯩꯕ ꯍꯦꯟꯃꯟꯕꯗꯒꯤ ꯊꯣꯡꯒꯥꯜꯗ ꯍꯧꯔꯤꯕ ꯎꯔꯤ ꯀꯣꯡꯊꯣꯡ ꯄꯥꯝꯕꯤꯁꯤꯗ ꯊꯧꯔꯤ ꯌꯥꯟꯗꯨꯅ ꯁꯤꯔꯝꯕꯗꯨ ꯃꯅꯤ ꯇꯣꯝꯕ ꯃꯍꯥꯛꯁꯨ ꯊꯦꯡꯅꯈ꯭ꯔꯤꯕꯅꯤ꯫ ꯊꯦꯡꯂꯕ ꯑꯍꯤꯡꯒꯤ ꯃꯇꯝꯗ ꯃꯧꯗꯨꯒꯤ ꯊꯋꯥꯏꯅ ꯎꯔꯤ ꯀꯣꯟꯊꯣꯡ ꯄꯥꯝꯕꯤ ꯑꯁꯤꯗ ꯇꯣꯡꯂꯒ ꯍꯦꯛ ꯍꯦꯛ ꯁꯥꯟꯅꯩ ꯍꯥꯏꯅꯁꯨ ꯃꯤ ꯈꯔꯅ ꯍꯥꯏꯅꯩ꯫ ꯅꯤꯄꯥ ꯑꯃꯗꯤ ꯃꯧ ꯑꯗꯨꯒꯤ ꯊꯋꯥꯏ ꯑꯣꯛꯅꯔꯨꯕꯗꯒꯤ ꯏꯀꯨꯏ ꯀꯨꯏꯗꯅ ꯑꯅꯥ ꯂꯥꯏꯌꯣꯡ ꯈꯪꯗꯅ ꯁꯤꯈꯤꯕꯗꯨꯁꯨ ꯃꯅꯤ ꯇꯣꯝꯕ ꯈꯪꯍꯧꯔꯤꯕꯅꯤ꯫ ꯃꯅꯤ ꯇꯣꯝꯕ ꯃꯊꯥ ꯁꯥꯅ ꯁꯣꯜꯂꯤ꯫ "ꯑꯁ, ꯇꯟꯈ꯭ꯔꯦꯗ꯫ ꯃꯄꯥꯁꯤ ꯂꯥꯟꯒꯗꯧꯕ꯫ ꯑꯩꯁꯤꯕꯨ ꯍꯌꯦꯡ ꯅꯣꯡꯉꯥꯜꯂꯒ ꯑꯣꯏꯅ ꯂꯥꯛꯆꯔꯝꯂꯕꯁꯨ ꯐꯒꯗꯧꯅꯤ꯫" ꯇꯟꯅ ꯇꯟꯅ ꯃꯅꯤ ꯇꯣꯝꯕ ꯐꯤꯂꯦꯝ ꯃꯄꯥꯗꯨ ꯂꯥꯟꯊꯣꯔꯛꯂꯤ꯫ ꯃꯄꯥꯗꯨ ꯍꯦꯛ ꯂꯥꯜꯂꯛꯄꯒ ꯃꯥꯒꯤ ꯁꯥꯏꯀꯜꯗꯨ ꯈꯪꯂꯨꯝ ꯂꯨꯝꯊꯔꯛꯏ꯫ ꯁꯥꯏꯀꯜ ꯃꯅꯤꯡꯗ ꯃꯤ ꯑꯃ ꯇꯣꯡꯂꯛꯄꯒꯨꯝ ꯃꯁꯥꯗ ꯐꯥꯎꯔꯛꯏ꯫ ꯃꯅꯤ ꯇꯣꯝꯕ ꯈꯪꯁꯨꯡ ꯁꯨꯡꯏ ꯇꯨꯒ ꯃꯥꯒꯤ ꯃꯁꯥꯗꯨꯁꯨ ꯁꯥꯕꯨꯡ ꯁꯥꯕꯨꯡ ꯂꯥꯎꯔꯛꯂꯤ꯫ ꯃꯤꯍꯨ ꯃꯊꯣꯡ ꯃꯔꯝ ꯈꯪꯗ ꯆꯣꯡꯂꯛꯏ꯫ ꯁꯥꯏꯀꯜꯗꯨꯁꯨ ꯊꯧꯒꯦ ꯍꯥꯏꯕꯗ ꯃꯉꯥꯏꯔꯤ, ꯃꯁꯤ ꯁꯨꯡꯂꯦꯡ ꯂꯦꯡꯗ꯭ꯔꯤ꯫ ꯑꯣꯏꯔꯤꯕ ꯐꯤꯕꯝ ꯑꯗꯨꯗ ꯀꯤꯕ ꯐꯥꯎꯔꯤ꯫ ꯀꯤꯅ ꯀꯤꯅ ꯃꯥꯒꯤ ꯇꯨꯡꯗ ꯀꯅꯥ ꯂꯩꯒꯦ, ꯀꯅꯥ ꯇꯣꯡꯏ ꯍꯥꯏꯗꯨꯅ ꯃꯃꯥꯏꯗꯨ ꯂꯩꯊꯣꯔꯛꯇꯨꯅ ꯌꯦꯡꯉꯛꯏ꯫ ꯀꯅꯥꯁꯨ ꯂꯩꯔꯝꯗꯦ꯫ ꯑꯀꯤꯕ ꯄꯨꯝꯕ ꯐꯥꯖꯤꯟꯗꯨꯅ ꯁꯥꯏꯀꯜ ꯅꯨꯡꯁꯤꯠ ꯇꯥꯔꯕ꯭ꯔꯥ ꯈꯟꯗꯨꯅ ꯄꯥꯛꯊꯗꯨꯅ ꯌꯦꯡꯉꯤ꯫ ꯁꯥꯏꯀꯜꯗꯨꯗꯤ ꯀꯔꯤꯁꯨ ꯇꯧꯔꯝꯗꯦ꯫ ꯑꯁꯨꯝꯅ ꯃꯍꯥꯛꯅ ꯄꯥꯛꯊꯗꯨꯅ ꯌꯦꯡꯂꯤꯉꯩ ꯃꯥꯒꯤ ꯂꯦꯡꯖꯨꯝꯗ ꯈꯨꯠ ꯑꯃꯅ ꯄꯣꯞ ꯄꯣꯞ ꯊꯥꯔꯤ꯫ ꯃꯅꯤꯇꯣꯝꯕꯁꯨ ꯀꯅꯥꯅꯣ ꯈꯟ ꯐꯝꯂꯝꯕꯗꯒꯤ ꯍꯧꯒꯠꯇꯨꯅ ꯀꯣꯏꯌꯦꯡ ꯌꯦꯡꯉꯤ꯫ ꯍꯟꯗꯛꯃꯨꯛꯁꯨ ꯀꯅꯥꯁꯨ ꯂꯩꯔꯝꯗꯦ꯫ ꯃꯁꯥꯗꯨ ꯌꯥꯝꯅ ꯍꯩꯅꯗ꯭ꯔꯦ ꯃꯍꯥꯛ ꯑꯗꯨ꯫ ꯑꯀꯤꯕꯁꯨ ꯐꯥꯎꯏ꯫ ꯃꯐꯝ ꯑꯁꯤꯗ ꯀꯨꯏꯅ ꯂꯩꯊꯔꯕꯗꯤ ꯑꯐꯕ ꯑꯣꯏꯔꯣꯏ ꯈꯟ ꯃꯌꯨꯝ ꯌꯧꯅꯕ ꯆꯠꯂꯒꯦ ꯈꯟ ꯁꯥꯏꯀꯜꯗ ꯀꯥꯈꯠꯂꯒ ꯊꯧꯕ ꯍꯧꯏ꯫ ꯍꯟꯗꯛꯃꯨꯛꯁꯨ ꯃꯍꯥꯛꯀꯤ ꯁꯥꯏꯀꯜ ꯃꯅꯤꯡꯗ ꯌꯥꯝꯅ ꯃꯁꯥ ꯃꯔꯨ ꯐꯕ ꯃꯤ ꯑꯃ ꯇꯣꯡꯕꯒꯨꯝ ꯁꯥꯏꯀꯜꯗꯨ ꯏꯔꯨꯝ ꯂꯨꯝꯅ ꯌꯥꯡꯅ ꯊꯧꯕ ꯌꯥꯔꯝꯗꯦ꯫ ꯃꯅꯤꯇꯣꯝꯕ ꯃꯆꯤꯜꯗ ꯃꯤꯄꯥꯏꯅ ꯁꯣꯜꯂꯤ꯫ "ꯀꯔꯤꯅꯣ ꯇꯧꯔꯤꯕꯁꯤꯕꯣ? ꯄꯣꯠ ꯑꯔꯨꯝꯕ ꯍꯥꯄꯛꯄꯁꯨ ꯅꯠꯇꯦ꯫ ꯑꯩꯒꯤ ꯁꯥꯏꯀꯜꯁꯤꯅ ꯑꯁꯨꯛ ꯂꯨꯝꯃꯤꯕꯁꯤꯕꯨ ꯀꯔꯤꯒꯤꯅꯣ? ꯊꯦꯡꯖꯤꯜꯂꯛꯂꯕ ꯀꯥꯟꯁꯤꯗ ꯑꯩꯗꯤꯕ ꯈꯣꯡꯁꯤꯁꯨ ꯋꯥꯔꯤ ꯁꯥꯏꯀꯜ ꯑꯣꯠꯄꯗ꯫ ꯌꯨꯝꯗꯤ ꯌꯧꯕ ꯁꯨꯡꯅꯥꯏ ꯅꯥꯏꯗꯦ꯫ ꯃꯁꯤꯒꯤ ꯁꯥꯏꯀꯜꯁꯦ ꯅꯣꯡꯅ ꯉꯥꯟꯈꯤꯁꯅꯨ, ꯌꯣꯟꯊꯣꯛꯈꯤꯒꯦ ꯈꯪꯅꯤꯗꯅ꯫" ꯑꯁꯨꯝꯅ ꯉꯥꯡ ꯉꯥꯡꯗꯅ ꯁꯥꯏꯀꯜ ꯊꯧꯔꯤ꯫ ꯃꯥꯒꯤ ꯅꯪꯒꯟꯗ ꯈꯨꯖꯤꯜ ꯑꯃꯅ ꯈꯪꯈꯣꯠ ꯈꯣꯠꯂꯛꯏ꯫ ꯃꯅꯤꯇꯣꯝꯕ ꯁꯥꯏꯀꯜ ꯊꯧꯔꯝꯂꯒ ꯈꯪꯂꯦꯞ ꯂꯦꯞꯄꯤ꯫ ꯃꯅꯪꯒꯟꯗꯨ ꯅꯥꯃꯟꯕꯅ ꯊꯦꯛꯇꯣꯛꯇꯨꯅ ꯈꯥꯡ꯫ "ꯑꯌꯣ ꯏꯃꯥ, ꯁꯤꯔꯦ! ꯅꯄꯥ ꯊꯣꯔꯥꯏ ꯃꯆꯥ ꯀꯅꯥꯅꯣ? ꯏꯒ ꯊꯣꯛꯂ ꯃꯥꯜꯂꯤꯅꯦ ꯇꯧꯔꯤꯕꯁꯤ꯫ ꯀꯅꯥꯅꯣ ꯃꯤ ꯎꯁꯤꯠꯇꯕ ꯅꯨꯡꯉꯥꯏꯅꯤ ꯉꯁꯤꯗꯤ?" ꯁꯤ ꯍꯥꯏꯗꯨꯅ ꯃꯃꯥꯏꯗꯣ ꯑꯣꯟꯊꯣꯛꯇꯨꯅ ꯌꯦꯡꯉꯛꯏ꯫ ꯃꯅꯤꯇꯣꯝꯕ ꯈꯪꯄ꯭ꯔꯦꯛ ꯈꯪꯏ꯫ ꯃꯥꯒꯤ ꯃꯅꯤꯡꯗ ꯃꯁꯥꯗꯤ ꯌꯥꯎꯗꯕ ꯃꯀꯣꯛꯇꯃꯛ ꯄꯥꯟꯕ ꯅꯨꯄꯤ ꯑꯃ ꯃꯉꯣꯟꯗ ꯃꯨꯟꯅ ꯌꯦꯡꯗꯨꯅ ꯂꯩꯔꯝꯕꯗꯨꯗ ꯃꯁꯥꯗꯨ ꯏꯊꯛ ꯊꯛꯀꯠ ꯀꯤꯅ ꯄꯥꯈꯠꯅ ꯈꯪꯂꯥꯎ ꯂꯥꯎꯏ꯫ "ꯑꯣ ꯏꯃꯥ, ꯀꯔꯤꯅꯣ ꯑꯩꯅ ꯎꯔꯤꯕꯁꯤꯗꯤ? ꯂꯣꯏꯔꯦꯗꯅ ꯑꯩ ꯉꯁꯤꯗꯤ!" ꯃꯅꯤꯇꯣꯝꯕ ꯂꯥꯎꯅ ꯂꯥꯎꯅ ꯆꯦꯟꯈꯤꯒꯦ ꯇꯧꯕꯒ ꯅꯨꯄꯤꯗꯨꯒꯤ ꯁꯝꯅ ꯈꯨꯗꯥꯡꯗꯣ ꯈꯪꯌꯦꯠ ꯌꯦꯠꯁꯤꯜꯂꯛꯏ꯫ ꯊꯋꯥꯏꯗꯨꯅ ꯌꯥꯝꯅ ꯁꯥꯎꯅ ꯑꯁꯨꯝꯅ ꯍꯥꯏꯔꯛꯏ, "ꯆꯠꯈꯤꯕ ꯌꯥꯔꯣꯏ, ꯅꯪ ꯑꯩꯒ ꯁꯥꯟꯅꯈꯤꯗꯧꯅꯤ꯫ ꯑꯩꯅ ꯌꯥꯔꯦ ꯍꯥꯏꯗ꯭ꯔꯤ ꯐꯥꯎꯕ ꯅꯪ ꯆꯠꯄ ꯌꯥꯔꯣꯏ꯫" ꯃꯅꯤꯇꯣꯝꯕꯁꯨ ꯀꯤꯔꯗꯨꯅ ꯊꯋꯥꯏ ꯃꯥꯡꯕ ꯌꯥꯗꯦ ꯈꯟ ꯊꯧꯅꯥ ꯄꯨꯝꯕ ꯈꯣꯝꯖꯤꯟꯗꯨꯅ ꯌꯥꯜꯂꯛꯂꯤꯕ ꯁꯝꯗꯨ ꯈꯪꯀꯟ ꯀꯟꯊꯣꯛꯂꯝꯂꯒ ꯁꯥꯏꯀꯜꯒ ꯍꯨꯟꯗꯣꯛꯂꯝꯂꯒ ꯂꯥꯎꯗꯨꯅ ꯆꯦꯜꯂꯛꯏ꯫ "ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯨ! ꯑꯩ ꯁꯤꯕ ꯇꯥꯔꯦ! ꯂꯩꯀꯥꯏ ꯂꯩꯀꯥꯏ, ꯑꯩꯕꯨ ꯑꯃꯨꯛꯇ ꯀꯟꯕꯤꯌꯨ!" ꯂꯥꯎ ꯈꯣꯡꯗꯨꯅ ꯃꯊꯣꯡ ꯃꯔꯝ ꯈꯪꯗ ꯄꯪꯆꯦꯟꯗ ꯆꯦꯜꯂꯤ꯫ ꯇꯨꯡ ꯍꯟꯅ ꯍꯟꯅꯁꯨ ꯊꯋꯥꯏꯗꯨꯅ ꯇꯥꯟꯅꯔꯛꯄ꯭ꯔꯥ ꯍꯥꯏꯗꯨꯅꯁꯨ ꯌꯦꯡꯏ꯫ ꯅꯤꯄꯤꯗꯨꯁꯨ ꯃꯥꯒꯤ ꯇꯨꯡꯗ ꯑꯗꯨꯃꯛ ꯏꯟꯅꯔꯛꯂꯤ꯫ ꯃꯅꯤꯇꯣꯝꯕ ꯊꯋꯥꯏꯇꯕꯨ ꯍꯤꯡꯂꯕꯗꯤ ꯈꯟ ꯑꯁꯨꯝ ꯆꯦꯜꯂꯛꯄꯅ ꯕꯁꯟꯇ, ꯃꯦꯔꯥ, ꯁꯥꯖꯧ ꯃꯈꯣꯏ ꯑꯍꯨꯝꯒ ꯍꯦꯛ ꯊꯦꯡꯅꯔꯤ꯫ ꯃꯈꯣꯏ ꯑꯍꯨꯝꯁꯨ ꯉꯁꯥꯏꯗꯒꯤ ꯌꯨ ꯊꯛꯂꯒ ꯂꯝꯄꯥꯛꯇ ꯐꯝꯂꯝꯕꯅꯤ꯫ ꯊꯦꯡꯖꯤꯜꯂꯛꯄꯁꯤꯗ ꯃꯌꯨꯝ ꯃꯌꯨꯝꯗ ꯆꯠꯅꯕ ꯂꯥꯛꯄꯗ ꯃꯅꯤꯇꯣꯝꯕꯒ ꯊꯦꯡꯅꯕꯅꯤ꯫ ꯅꯨꯄꯥ ꯑꯃꯅ ꯃꯈꯣꯏ ꯑꯍꯨꯝꯒꯤ ꯅꯥꯛꯇ ꯇꯍꯥ ꯇꯍꯥꯅ ꯆꯦꯟꯁꯤꯜꯂꯛꯄꯁꯤꯗ ꯃꯦꯔꯥ ꯂꯣꯟ ꯐꯩꯔꯤ ꯐꯩꯔꯤ ꯍꯥꯏꯔꯛꯏ, "ꯀꯅꯥꯅꯣ ꯅꯪꯕꯨ ꯑꯊꯦꯡꯕꯁꯤꯗ?" ꯋꯥꯒ ꯍꯥꯏꯕ ꯅꯪꯗꯦ꯫ ꯃꯅꯤꯇꯣꯝꯕꯅ ꯄꯥꯈꯠꯅ ꯍꯥꯏꯔꯛꯏ, "ꯏꯅꯥꯎ, ꯑꯩꯕꯨ ꯑꯃꯨꯛꯇ ꯀꯟꯕꯤꯌꯨ꯫ ꯑꯩꯒꯤ ꯇꯨꯡꯗ ꯐꯠꯇꯕ ꯊꯋꯥꯏ ꯑꯃꯅ ꯑꯩꯕꯨ ꯍꯥꯠꯅꯕ ꯇꯥꯟꯅꯔꯛꯂꯤ꯫ ꯑꯩꯕꯨ ꯑꯃꯨꯛꯇ ꯀꯟꯕꯤꯌꯨ꯫" ꯕꯁꯟꯇ, ꯃꯦꯔꯥ, ꯁꯥꯖꯧ ꯃꯈꯣꯏ ꯑꯍꯨꯝꯗꯤ ꯌꯨꯒ ꯉꯥꯎꯕꯒ ꯃꯅꯤꯇꯣꯝꯕꯒꯤ ꯋꯥꯗꯨꯗ ꯈꯪꯅꯣꯛ ꯅꯣꯛꯂꯛꯏ꯫ ꯁꯥꯖꯧꯅ ꯅꯣꯛꯂꯒ, "ꯀꯔꯤꯅꯣꯗ, ꯍꯧꯖꯤꯛꯄꯨ ꯀꯗꯥꯏꯗꯒꯤ ꯂꯥꯏ ꯐꯠꯇꯕꯅꯣ? ꯃꯤ ꯐꯥꯎꯕ ꯂꯩꯐꯝ ꯂꯩꯇ꯭ꯔꯀꯥꯟꯁꯤꯗ ꯅꯪꯕꯨ ꯀꯅꯥꯅꯣ? ꯅꯨꯃꯤꯗꯥꯡꯁꯤꯗ ꯑꯩꯈꯣꯏꯗ ꯁꯥꯟꯅꯗꯅꯒꯁꯨ ꯑꯃꯨꯛ ꯇꯧꯏ꯫ ꯅꯪ ꯈꯨꯄꯥꯛ ꯆꯠꯅꯤꯡꯕ꯭ꯔꯥ?" ꯃꯅꯤꯇꯣꯝꯕ ꯃꯈꯣꯜ ꯅꯤꯛꯅ ꯈꯨꯝꯃꯛꯏ, "ꯏꯕꯨꯡꯉꯣ, ꯑꯩꯒꯤ ꯃꯤꯡ ꯃꯅꯤꯇꯣꯝꯕ ꯀꯧꯏ꯫ ꯂꯪꯐꯩꯗ ꯊꯕꯛ ꯁꯨꯕ ꯆꯠꯂꯨꯕꯗꯒꯤ ꯉꯁꯤꯗ ꯌꯨꯝꯗ ꯂꯥꯛꯄꯅꯤ꯫" ꯃꯦꯔꯥꯅ, "ꯃꯅꯤꯇꯣꯝꯕ ꯍꯥꯏꯕꯗꯤ ꯍꯩꯁꯇꯥꯝꯒꯤꯗꯨꯔꯣ?" "ꯃꯥꯅꯤ ꯏꯕꯨꯡꯉꯣ꯫" ꯃꯦꯔꯥꯅ, "ꯑꯦ, ꯈꯨꯔꯥ, ꯈꯪꯖꯍꯧꯗ꯭ꯔꯦꯗꯅ꯫ ꯑꯩꯅ ꯃꯦꯔꯥꯅꯤ, ꯈꯨꯔꯥꯒ ꯌꯨꯝꯂꯣꯟꯅꯕꯗꯨ꯫" ꯃꯅꯤꯇꯣꯝꯕ ꯃꯥꯏꯊꯣꯡ ꯃꯀꯥ ꯂꯥꯝꯅ ꯈꯨꯝꯃꯛꯏ, "ꯏꯕꯨꯡꯉꯣ, ꯏꯕꯨꯡꯉꯣ ꯃꯦꯔꯥ, ꯅꯪ ꯑꯣꯏꯔꯦ, ꯐꯔꯦ, ꯅꯪ ꯑꯣꯏꯔꯝꯕꯁꯤ꯫" ꯃꯦꯔꯥꯅ, "ꯑꯗꯨꯗꯤ ꯈꯨꯔꯥ, ꯌꯨꯝꯂꯣꯝꯗ ꯄꯨꯟꯅ ꯍꯟꯃꯤꯟꯅꯈ꯭ꯔꯁꯤ ꯑꯩꯒ꯫" ꯃꯅꯤꯇꯣꯝꯕ ꯁꯣꯔ ꯈꯔ ꯍꯣꯟꯗꯣꯛꯏ꯫ ꯃꯦꯔꯥꯁꯨ ꯃꯇꯥꯎ ꯑꯅꯤꯗ ꯆꯠꯂꯒꯦ ꯍꯥꯏꯔꯝꯂꯒ ꯃꯅꯤꯇꯣꯝꯕꯒ ꯄꯨꯟꯅ ꯃꯌꯨꯝ ꯑꯁꯣꯝꯗ ꯂꯥꯛꯃꯤꯟꯅꯩ꯫ ꯃꯅꯤꯇꯣꯝꯕ ꯇꯨꯡ ꯍꯟꯅ ꯍꯟꯅ ꯌꯦꯡꯉꯤ, ꯃꯁꯥ ꯌꯥꯎꯗꯕ ꯃꯀꯣꯛꯇꯃꯛ ꯄꯥꯟꯕ ꯅꯨꯄꯤ ꯑꯗꯨ ꯏꯟꯅꯔꯛꯄ꯭ꯔꯥ ꯍꯥꯏꯗꯨꯅ꯫ ꯑꯗꯨꯕꯨ ꯎꯒꯦ ꯐꯪꯈꯤꯗ꯭ꯔꯤ꯫ ꯊꯋꯥꯏꯗꯨꯗꯤ ꯃꯅꯤꯇꯣꯝꯕ ꯃꯥꯒꯤ ꯃꯔꯥꯏꯕꯛ ꯐꯕꯅ ꯃꯦꯔꯥꯈꯣꯏ ꯊꯦꯡꯅꯕꯗꯒꯤ ꯈꯨꯗꯣꯡꯊꯤꯕꯗꯤ ꯊꯣꯛꯍꯧꯗ꯭ꯔꯕꯅꯤ꯫ ꯁꯣꯝꯗꯁꯨ ꯂꯩꯈꯝ ꯑꯁꯨꯛꯄ ꯎꯃꯪ ꯑꯃꯗ ꯂꯝꯕꯤ ꯂꯝꯍꯥꯡꯅꯔꯤ ꯃꯁꯥꯗꯨ ꯏꯁꯤꯡ ꯈꯧꯔꯥꯡꯕꯅꯁꯨ ꯉꯥꯎꯔꯤ꯫ ꯎꯃꯪꯗꯨꯒꯤ ꯃꯐꯝ ꯈꯨꯗꯤꯡ ꯆꯠꯇꯨꯅ ꯊꯛꯅꯕ ꯏꯁꯤꯡ ꯊꯤꯔꯦ꯫ ꯑꯁꯨꯝ ꯑꯁꯨꯝ ꯂꯥꯛꯄꯅ ꯎꯃꯪ ꯑꯁꯤꯒꯤ ꯈꯔ ꯍꯟꯖꯤꯟꯕ ꯃꯐꯝ ꯑꯃꯗ ꯆꯪꯁꯤꯜꯂꯛꯄꯗ ꯌꯨꯝꯗꯣꯝꯄꯣꯛ ꯑꯃ ꯂꯩꯕ ꯊꯦꯡꯅꯔꯤ꯫ ꯂꯩꯈꯥꯝꯁꯨ ꯍꯔꯥꯎꯅ ꯏꯁꯤꯡ ꯊꯛꯄ ꯐꯪꯂꯒꯅꯤ ꯈꯟ ꯌꯨꯝꯗꯨꯒꯤ ꯁꯨꯃꯥꯡ ꯇꯝꯅ ꯄꯔꯞ ꯄꯔꯞ ꯆꯪꯁꯤꯜꯂꯛꯏ꯫ ꯃꯥꯡꯒꯣꯟꯗꯁꯨ ꯑꯉꯥꯡ ꯅꯨꯄꯤ ꯑꯃꯅ ꯂꯥꯏ ꯐꯤꯗꯤꯕꯤ ꯁꯥꯟꯅꯗꯨꯅ ꯂꯩ꯫ ꯈꯔ ꯃꯤꯌꯥꯏ ꯑꯣꯏꯔꯕꯤ ꯑꯃꯁꯨ ꯌꯦꯇꯨꯝ ꯄꯥꯏꯗꯨꯅ ꯐꯤꯅ ꯁꯥꯕ ꯂꯥꯏ ꯐꯤꯗꯤꯕꯤ ꯑꯃ ꯀꯟꯅ ꯐꯣꯠꯂꯤ꯫ ꯂꯩꯈꯥꯝꯅ, "ꯀꯩꯅꯣꯝꯇ ꯏꯁꯤꯡ ꯈꯖꯤꯛꯇ ꯊꯛꯆꯒꯦ꯫ ꯑꯩꯁꯦ ꯂꯝꯕꯤꯁꯨ ꯂꯝꯍꯥꯡꯅꯔꯦ, ꯋꯥꯕꯅꯁꯨ ꯌꯥꯗ꯭ꯔꯦ, ꯏꯁꯤꯡ ꯈꯤꯇ ꯊꯛꯆꯒꯦꯕ꯫" ꯈꯨꯝꯂꯛꯇꯦ ꯍꯥꯏꯔꯤꯕꯗꯨ ꯃꯈꯣꯏꯗ ꯅꯠꯇꯕꯒꯨꯝꯅ ꯑꯉꯥꯡꯗꯨꯁꯨ ꯅꯨꯄꯤ ꯑꯗꯨꯁꯨ ꯇꯥꯁꯤꯟꯅꯗꯅ ꯂꯩ꯫ ꯂꯩꯈꯥꯝꯁꯨ ꯍꯟꯖꯤꯟ ꯍꯟꯖꯤꯟ ꯀꯧꯏ, ꯑꯗꯨꯕꯨ ꯁꯨꯡꯈꯨꯝ ꯍꯦꯛ ꯈꯨꯝꯂꯛꯇꯦ꯫ ꯂꯩꯈꯥꯝꯅ ꯍꯟꯖꯤꯟꯅ ꯑꯃꯨꯛ ꯍꯥꯏꯔꯛꯏ, "ꯏꯅꯦ, ꯏꯁꯤꯡ ꯈꯤꯇ ꯊꯛꯆꯒꯦꯕ꯫ ꯏꯅꯦ, ꯏꯅꯦ, ꯇꯥꯕꯤꯗ꯭ꯔꯕꯔꯣ? ꯏꯁꯤꯡ ꯈꯤꯇ ꯊꯛꯆꯒꯦ ꯍꯥꯏꯕꯅꯦ꯫" ꯅꯨꯄꯤꯗꯨ ꯁꯥꯎꯅ ꯐꯝꯂꯝꯕꯗꯒꯤ ꯁꯞꯇ꯭ꯔ ꯑꯃꯒ ꯂꯣꯏꯅꯅ ꯂꯩꯈꯥꯝ ꯇꯝꯅ ꯆꯦꯟꯁꯤꯜꯂꯛꯂꯒ ꯂꯥꯏ ꯐꯤꯗꯤꯕꯤ ꯐꯣꯠꯄꯒꯤ ꯄꯥꯏꯔꯤꯕ ꯌꯦꯇꯨꯝ ꯑꯗꯨꯅ ꯂꯩꯈꯥꯝꯒꯤ ꯃꯃꯤꯠꯇ ꯈꯪꯊꯤꯟ ꯊꯤꯟꯖꯤꯜꯂꯤ꯫ ꯅꯨꯄꯤ ꯑꯗꯨꯅ ꯁꯥꯎꯅ ꯍꯥꯏꯔꯛꯏ, "ꯈꯪꯕ꯭ꯔꯥ ꯅꯪ? ꯀꯔꯤ ꯁꯥꯔꯦ? ꯃꯤꯅ ꯈꯨꯝꯗ꯭ꯔꯕꯗꯤ ꯇꯣꯛꯄ ꯍꯦꯛ ꯀꯩꯗꯧꯏ? ꯌꯥꯝꯅ ꯊꯛꯅꯤꯡꯕ꯭ꯔꯥ ꯅꯪ? ꯏꯁꯤꯡꯗꯣ ꯊꯛꯈꯤꯒꯦ ꯍꯥꯏꯔꯤꯕ꯭ꯔꯣ?" ꯁꯤ ꯍꯥꯏ ꯂꯩꯈꯥꯝꯒꯤ ꯃꯌꯥ ꯐꯥꯛꯇꯣꯛꯇꯨꯅ ꯌꯦꯇꯨꯝꯗꯨꯅ ꯃꯊꯣꯡ ꯃꯔꯝ ꯈꯪꯗ ꯄꯪꯊꯤꯟꯗ ꯑꯃꯨꯛ ꯊꯤꯟꯖꯤꯜꯂꯛꯏ꯫ ꯂꯩꯈꯥꯝ ꯃꯤꯀꯞ ꯊꯣꯛꯂꯛꯏ꯫ ꯉꯁꯥꯏꯗꯒꯤ ꯐꯅꯦꯛ ꯃꯄꯥꯜ ꯂꯣꯜꯂꯝꯕꯅꯤ꯫ ꯀꯔꯝꯅ ꯇꯨꯝꯈꯤꯕꯅꯣ ꯈꯪꯍꯧꯗ꯭ꯔꯦ꯫ ꯐꯃꯥꯡꯁꯤꯗ ꯑꯗꯨꯝ ꯇꯨꯝꯗꯨꯅ ꯂꯩꯔꯝꯂꯤ꯫ ꯂꯩꯈꯥꯝ ꯃꯃꯥꯏꯗ ꯀꯥꯔꯤꯕ ꯍꯨꯃꯥꯡꯁꯤꯡꯗꯨ ꯅꯥꯟꯊꯣꯛꯂꯒ ꯃꯤꯄꯥꯏꯅ ꯁꯣꯜꯂꯤ꯫ ꯀꯔꯤ ꯃꯪꯅꯣ ꯍꯧꯖꯤꯛꯀꯤꯗꯨꯗꯤ? ꯑꯁꯨꯝꯅ ꯐꯃꯥꯡꯗ ꯐꯝꯗꯨꯅ ꯂꯩꯔꯤꯉꯩ ꯊꯣꯡꯒꯥꯜꯂꯣꯝꯗ ꯎ ꯌꯥꯟꯕꯒꯤ ꯃꯈꯣꯜ ꯇꯥꯔꯛꯂꯤ꯫ ꯂꯩꯈꯥꯝ ꯃꯅꯥ ꯊꯥꯡꯒꯠꯇꯨꯅ ꯃꯈꯣꯜꯗꯨ ꯇꯥꯔꯤ꯫ ꯃꯈꯣꯜꯗꯨꯁꯨ ꯍꯦꯟꯅ ꯍꯦꯟꯅ ꯀꯟꯅ ꯀꯟꯅ ꯇꯥꯔꯛꯏ꯫ ꯉꯥꯏꯍꯥꯛ ꯂꯩꯔꯒ ꯑꯃꯨꯛ ꯎ ꯇꯦꯛꯂꯒ ꯇꯥꯔꯛꯄꯒꯤ ꯃꯈꯣꯜꯅ ꯂꯩꯈꯥꯝꯒꯤ ꯅꯥꯀꯣꯡ ꯁꯤꯡꯌꯥ ꯌꯩꯕ ꯃꯈꯩ ꯅꯤꯜꯂꯝꯃꯤ꯫ ꯇꯦꯛꯂꯕ ꯎ ꯄꯥꯝꯕꯤ ꯑꯗꯨ ꯁꯣꯔꯣ ꯁꯣꯔꯣ ꯆꯤꯡꯗꯨꯅ ꯁꯨꯃꯥꯡ ꯇꯝꯅ ꯄꯨꯔꯛꯄꯒꯤ ꯃꯈꯣꯜ ꯇꯥꯕꯗ ꯂꯩꯈꯥꯝ ꯐꯝꯂꯝꯕꯗꯒꯤ ꯍꯧꯒꯠ ꯇꯨꯝꯂꯤꯕ ꯃꯕꯣꯛꯄꯨ ꯍꯧꯗꯣꯛꯏ꯫ ꯃꯤ ꯑꯃꯁꯨ ꯃꯤꯀꯞ ꯊꯣꯛꯂꯛꯄꯗ ꯃꯈꯣꯜꯗꯨ ꯇꯥꯔꯤ꯫ ꯂꯩꯈꯝ ꯇꯞꯅ ꯍꯥꯏꯔꯛꯏ, "ꯑꯕꯣꯛ, ꯀꯅꯥ ꯑꯣꯏꯔꯖꯥꯠꯅꯣ ꯑꯊꯦꯡꯕꯁꯤꯗ ꯃꯤꯒꯤ ꯌꯨꯝꯗ ꯎ ꯌꯥꯜꯂꯤꯕꯁꯤꯕꯣ? ꯃꯄꯥꯜ ꯊꯣꯛꯂꯒ ꯌꯦꯡꯉꯨꯁꯤꯔꯥ?" ꯃꯦꯝꯃ ꯂꯩꯈꯝꯒꯤ ꯋꯥꯗꯨ ꯇꯥꯔꯒ ꯃꯃꯥꯡꯗ ꯊꯣꯛꯈꯤꯕ ꯑꯀꯤꯕ ꯊꯧꯗꯣꯛ ꯈꯔ ꯅꯤꯡꯁꯤꯡꯉꯛꯏ꯫ ꯃꯇꯝꯗꯣ ꯃꯆꯥ ꯃꯃꯧꯅ ꯇꯥꯏꯕꯪ ꯊꯥꯗꯣꯛꯇꯨꯅ ꯆꯠꯈ꯭ꯔꯕ ꯃꯇꯨꯡ, ꯃꯁꯨ ꯑꯄꯤꯛꯄꯤ ꯑꯁꯤꯒ ꯃꯥꯒ ꯈꯛꯇ ꯌꯨꯝꯁꯤꯗ ꯂꯩꯔꯤꯕ ꯍꯥꯏꯕꯕꯨ, ꯃꯦꯝꯃ ꯄꯤꯛꯂꯤꯕꯤ ꯂꯩꯈꯝꯕꯨ ꯄꯝꯗꯨꯅ ꯇꯨꯝꯕ ꯊꯦꯝꯂꯤ꯫ ꯐꯅꯗꯤ ꯊꯦꯡꯂꯕꯅꯤ, ꯃꯤ ꯄꯨꯝꯅꯃꯛ ꯅꯨꯡꯉꯥꯏꯅ ꯇꯨꯝꯅꯕ ꯃꯇꯝꯅꯤ꯫ ꯉꯁꯤꯗꯤ ꯂꯥꯏ ꯑꯃ ꯌꯥꯎꯏ, ꯂꯩꯈꯝꯗꯣ ꯇꯨꯝꯃꯨ ꯍꯥꯏꯕ ꯁꯨꯡꯌꯥ ꯌꯥꯗꯦ꯫ ꯃꯦꯝꯃ ꯃꯥꯁꯨ ꯇꯨꯝꯃꯨ ꯁꯨꯡꯌꯥ ꯌꯥꯗ꯭ꯔꯕꯗ ꯊꯋꯥꯏ ꯋꯥꯅ ꯄꯝꯂꯒ ꯃꯁꯨ ꯑꯗꯨꯕꯨ ꯂꯝꯌꯥꯏꯗꯨꯗ ꯀꯣꯏꯆꯠ ꯆꯠꯇꯨꯅ ꯃꯁꯨꯕꯨ ꯊꯦꯝꯂꯤ꯫ ꯁꯨꯝꯅ ꯂꯩꯔꯤꯉꯩ ꯎ ꯌꯥꯟꯕꯒꯤ ꯃꯈꯣꯜꯅ ꯃꯅꯤꯡ ꯃꯌꯥ ꯄꯨꯝꯕ ꯅꯤꯟꯈꯤ꯫ ꯃꯈꯣꯏꯒꯤ ꯏꯪꯈꯣꯜꯗ ꯍꯧꯕ ꯎ ꯄꯥꯝꯕꯤ ꯄꯨꯝꯅꯃꯛ ꯂꯣꯏꯅ ꯌꯥꯟꯕꯒꯤ ꯃꯈꯣꯜꯅꯤ ꯇꯥꯔꯤꯕ꯫ ꯃꯦꯝꯃ ꯃꯃꯤꯠ ꯃꯅꯥ ꯏꯊꯛ ꯊꯛꯀ ꯃꯈꯣꯜꯗꯨꯁꯨ ꯇꯥꯔꯤ꯫ ꯁꯥꯎꯁꯨ ꯁꯥꯎꯅꯤꯡꯏ꯫ ꯅꯨꯃꯤꯗꯥꯡꯁꯤꯗ ꯃꯤꯒꯤ ꯃꯌꯨꯝꯁꯤꯗ ꯂꯥꯛꯂꯒ ꯎ ꯌꯥꯜꯂꯤꯕꯁꯤꯕꯨ ꯃꯥꯕꯨ ꯎꯁꯤꯠꯇ꯭ꯔꯤꯕꯅꯤ ꯈꯟꯈ꯭ꯔꯦ꯫ ꯃꯁꯨ ꯃꯕꯦꯟ ꯈꯛꯇ ꯂꯩꯕꯁꯤ ꯀꯔꯤꯁꯨ ꯇꯧꯕ ꯉꯝꯂꯣꯏ ꯈꯟꯕꯒꯤ ꯃꯥꯕꯨ ꯐꯣꯡꯅ ꯁꯤꯡꯅꯕꯅꯤ, ꯐꯣꯡꯅ ꯎꯁꯤꯠꯇꯕꯅꯤ ꯈꯟ ꯃꯄꯥꯜꯗ ꯊꯣꯛꯇꯨꯅ ꯌꯦꯡꯂꯨꯒꯦ ꯈꯟ ꯂꯩꯈꯝꯕꯨ ꯄꯝꯅ ꯄꯝꯅ ꯃꯃꯥꯡ ꯊꯣꯡꯗꯣ ꯍꯥꯡꯗꯣꯛꯇꯨꯅ ꯊꯣꯛꯂꯛꯈꯤ꯫ ꯊꯃꯣꯏ ꯌꯥꯎꯗ꯭ꯔꯕꯁꯨ ꯊꯥꯕꯜ ꯃꯉꯥꯜꯅ ꯑꯀꯣꯏꯕꯗꯨ ꯎꯕ ꯐꯪꯂꯤ꯫ ꯃꯦꯝꯃ ꯃꯃꯥꯏꯗꯨ ꯀꯣꯏꯂꯩ ꯂꯩꯗꯨꯅ ꯎ ꯌꯥꯜꯂꯤꯕꯁꯤꯡꯗꯨ ꯀꯅꯥꯅꯣ ꯍꯥꯏꯗꯨꯅ ꯀꯣꯏꯌꯦꯡ ꯌꯦꯡꯂꯤ꯫ ꯃꯥꯒꯤ ꯋꯥꯈꯜꯗꯗꯤ ꯂꯩꯀꯥꯏ ꯉꯥꯎꯁꯤꯟꯅꯕ ꯅꯤꯄꯥꯁꯤꯡꯅ ꯇꯧꯔꯤꯕ ꯑꯣꯏꯔꯝꯒꯅꯤ ꯈꯜꯂꯤꯕꯅꯤ꯫ ꯑꯗꯨꯕꯨ ꯀꯣꯏꯅ ꯌꯦꯡꯂꯕꯁꯨ ꯅꯤꯄꯥ ꯑꯃꯠꯇꯗꯤ ꯎꯒꯦ ꯐꯪꯈꯤꯗ꯭ꯔꯤ꯫ ꯑꯀꯣꯏꯕꯗ ꯍꯧꯔꯤꯕ ꯎ ꯄꯥꯝꯕꯤꯁꯤꯡ ꯑꯗꯨꯁꯨ ꯃꯥꯒꯤ ꯃꯥꯒꯤ ꯃꯐꯝꯗ ꯑꯗꯨꯃꯛ ꯃꯁꯤ ꯂꯦꯡꯗꯅ ꯍꯧꯔꯝꯃꯤ꯫ ꯃꯦꯝꯃ ꯏꯉꯛ ꯉꯛꯏ, ꯇꯥꯈ꯭ꯔꯤꯕ ꯃꯈꯣꯜꯁꯤꯡ ꯑꯗꯨꯒ ꯑꯣꯏꯔꯝꯂꯤꯕ ꯃꯇꯧꯁꯤꯡ ꯑꯁꯤꯒ ꯉꯛꯄꯅ ꯈꯝ ꯊꯦꯡꯕ ꯍꯥꯏꯕꯗꯨ ꯑꯣꯏꯔꯝꯃꯤ꯫ ꯑꯁꯨꯝꯅ ꯇꯉꯛ ꯇꯉꯛ ꯂꯦꯞꯂꯤꯉꯩꯗ ꯈꯪꯍꯧꯗꯅ ꯅꯨꯄꯤ ꯑꯃꯒꯤ ꯑꯀꯤꯕ ꯐꯪꯂꯕ ꯁꯛꯇꯝ ꯑꯃ ꯃꯥꯒꯤ ꯃꯅꯥꯛ ꯇꯝꯅ ꯄꯥꯏꯁꯤꯜꯂꯛꯂꯒ ꯃꯥꯅ ꯄꯝꯂꯤꯕ ꯄꯤꯛꯂꯤꯕ ꯂꯩꯈꯝꯕꯨ ꯃꯥꯒꯤ ꯃꯈꯨꯠꯇꯒꯤ ꯇꯥꯞ ꯃꯨꯟꯗꯨꯅ ꯂꯧꯈꯤ꯫ ꯃꯦꯝꯃ ꯄꯥꯈꯠꯅ ꯅꯤꯄꯤꯗꯨꯗ ꯌꯦꯡꯉꯛꯏ꯫ ꯅꯤꯄꯤꯗꯨꯗꯤ ꯃꯦꯝꯃꯗ ꯌꯦꯡ ꯌꯥꯝꯅ ꯎꯁꯤꯠꯇꯅ ꯅꯣꯛꯂꯛꯏ꯫ ꯃꯦꯝꯃ ꯅꯨꯄꯤꯗꯨꯒꯤ ꯑꯀꯤꯕ ꯐꯪꯂꯕ ꯁꯛꯇꯝꯗꯨꯗ ꯀꯤꯅ ꯄꯥꯈꯠꯅ ꯌꯦꯡꯂꯨꯕꯗꯗꯤ, ꯂꯦꯞꯂꯤꯕ ꯅꯨꯄꯤ ꯑꯗꯨꯗꯤ ꯃꯃꯥꯏ ꯃꯃꯤꯠ ꯄꯨꯝꯕ ꯌꯦꯡꯐꯝ ꯈꯪꯗꯦ꯫ ꯏ ꯅꯥꯏ ꯃꯌꯥꯝꯅ ꯑꯀꯤꯕ ꯐꯪꯂꯕ ꯁꯛꯇꯝꯗꯨꯅ ꯂꯩꯈꯝ ꯑꯃ ꯃꯈꯨꯠ ꯅꯥꯝꯃꯅ ꯄꯥꯏꯔꯒ, ꯃꯈꯨꯠ ꯅꯥꯝꯃ ꯑꯃꯗꯨꯅ ꯁꯥꯡꯈ꯭ꯔꯕ ꯈꯨꯖꯤꯟꯗꯨꯅ ꯂꯩꯈꯝꯒꯤ ꯃꯕꯨꯛꯇꯨꯗ ꯊꯤꯟꯒꯦ ꯇꯧꯈꯤ꯫ ꯃꯦꯝꯃ ꯃꯗꯨ ꯎꯕꯗ ꯈꯪꯂꯥꯎ ꯂꯥꯎꯏ, "ꯍꯦ, ꯅꯪ ꯑꯗꯨ ꯇꯧꯒꯅꯨ! ꯑꯩꯒꯤ ꯊꯋꯥꯏꯁꯤ ꯂꯧꯒꯦ ꯍꯥꯏꯔꯕꯁꯨ ꯂꯧ, ꯏꯁꯨꯕꯨꯗꯤ ꯁꯣꯛꯀꯅꯨ!" ꯅꯨꯄꯤꯗꯨ ꯅꯣꯛꯂꯒ ꯈꯨꯝꯃꯛꯏ, "ꯏꯃꯥ, ꯑꯩ ꯈꯪꯗ꯭ꯔꯕꯔꯣ? ꯑꯩ ꯅꯨꯡꯁꯤꯇꯣꯟꯅꯤ꯫" ꯁꯤ ꯍꯥꯏ ꯁꯤꯊ ꯁꯤꯊꯗꯅ ꯅꯣꯛꯂꯒ ꯈꯨꯖꯤꯟꯗꯨꯅ ꯑꯃꯨꯛꯁꯨ ꯂꯩꯈꯝꯕꯨ ꯊꯤꯟꯗꯨꯅ ꯍꯥꯠꯀꯦ ꯇꯧꯏ꯫ ꯃꯦꯝꯃ ꯇꯧꯐꯝ ꯈꯪꯗ ꯃꯁꯨꯕꯨ ꯀꯔꯝ ꯐꯠꯇ꯭ꯔꯕ ꯊꯋꯥꯏꯁꯤꯗꯒꯤ ꯀꯟꯁꯤꯒꯦ ꯈꯜꯂꯛꯄꯗ, ꯊꯣꯡꯖꯤꯜꯗ ꯊꯦꯠꯂꯤꯕ ꯀꯥꯡꯖꯩꯗꯨ ꯂꯥꯝꯗꯨꯅ ꯂꯧꯔꯒ ꯃꯈꯨꯠꯅ ꯁꯦꯠꯅ ꯄꯥꯏ ꯑꯃꯨꯛꯁꯨ ꯈꯪꯂꯥꯎ ꯂꯥꯎꯔꯛꯏ, "ꯅꯪ ꯌꯥꯝꯅ ꯊꯨꯅ ꯑꯩꯒꯤ ꯏꯁꯨꯕꯨ ꯊꯥꯗꯣꯛꯎ, ꯅꯠꯇ꯭ꯔꯕꯗꯤ ꯑꯩꯒꯤ ꯈꯨꯠꯇ ꯄꯥꯏꯔꯤꯕ ꯀꯥꯡꯖꯩꯁꯤꯅ ꯀꯜꯂꯕꯗꯤ ꯅꯪ ꯅꯥꯇꯩ ꯀꯌꯥ ꯆꯥꯔꯣꯏ꯫" ꯅꯨꯡꯁꯤꯇꯣꯟꯒꯤ ꯊꯋꯥꯏꯗꯣ ꯀꯥꯡꯖꯩꯗꯨ ꯎꯕꯗꯒꯤ ꯂꯩꯈꯝꯕꯨ ꯈꯪꯊꯥ ꯊꯥꯗꯔꯝ ꯃꯩꯈꯨ ꯑꯣꯟꯗꯨꯅ ꯃꯥꯡꯈ꯭ꯔꯦ꯫ ꯂꯩꯈꯝ ꯂꯩꯕꯥꯛ ꯃꯈꯥꯗ ꯇꯥꯕꯒꯤ ꯆꯩꯅꯥꯅ ꯀꯟꯅ ꯀꯟꯅ ꯀꯞꯂꯛꯏ꯫ ꯃꯦꯝꯃꯁꯨ ꯆꯦꯟꯁꯤꯜꯂꯛꯇꯨꯅ ꯃꯁꯨꯕꯨ ꯄꯝꯈꯠꯂꯒ ꯏꯃꯨꯡꯗ ꯈꯪꯆꯦꯟ ꯆꯦꯟꯁꯤꯜꯂꯤ꯫ ꯊꯣꯡꯗꯨ ꯈꯪꯊꯤꯡ ꯊꯤꯡꯖꯤꯜꯂꯒ ꯃꯁꯨ ꯅꯨꯄꯤꯕꯨ ꯀꯗꯥꯏ ꯀꯗꯥꯏꯗ ꯁꯣꯛꯏ ꯌꯦꯡꯏ꯫ ꯁꯨꯝ ꯌꯦꯡꯂꯛꯄꯗ ꯃꯕꯨꯛ ꯃꯄꯥꯗ ꯈꯨꯖꯤꯟꯅ ꯈꯣꯠꯄꯒꯤ ꯏ ꯊꯣꯛꯇꯨꯅ ꯂꯩꯔꯤꯕꯗꯨ ꯎꯕꯗ ꯃꯦꯝꯃ ꯊꯃꯣꯏ ꯁꯣꯛꯅ ꯀꯞꯈꯤ꯫ ꯑꯉꯥꯡ ꯑꯣꯏꯔꯤꯕꯤ ꯂꯩꯈꯝꯁꯨ ꯈꯨꯖꯤꯜꯅ ꯈꯣꯠꯄꯒꯤ ꯆꯩꯅꯥꯗꯨꯅ ꯈꯥꯡꯕ ꯉꯝꯗ ꯂꯩꯃꯥꯏꯗ ꯇꯥꯔꯛꯈꯤꯕꯒꯤ ꯆꯩꯅꯥꯗꯨꯒ ꯄꯨꯟꯅ ꯍꯤꯛꯅ ꯍꯤꯛꯅ ꯀꯞꯂꯤ꯫ ꯃꯦꯝꯃ ꯂꯩꯈꯝꯅ ꯃꯁꯥ ꯅꯣꯝꯗꯨꯅ ꯀꯧꯔꯛꯄꯗ ꯅꯤꯡꯁꯤꯡꯕꯒꯤ ꯏꯄꯥꯛꯇ ꯂꯩꯔꯝꯕꯗꯨ ꯒ꯭ꯌꯥꯟ ꯈꯪꯇꯥ ꯇꯥꯔꯛꯏ꯫ ꯂꯩꯈꯝꯅ, "ꯑꯕꯣꯛ, ꯀꯩꯗꯧꯔꯒꯦ ꯃꯪꯉꯤꯕꯗꯨꯕꯣ? ꯃꯄꯥꯜꯗ ꯊꯣꯛꯂꯒ ꯌꯦꯡꯉꯨꯁꯤ ꯍꯥꯏꯕ?" ꯃꯦꯝꯃ ꯄꯥꯈꯠꯅ ꯄꯥꯎꯈꯨꯝ ꯄꯤꯔꯛꯏ, "ꯀꯗꯥꯏꯗꯒꯤ, ꯀꯗꯥꯏꯗꯒꯤ? ꯃꯗꯨ ꯌꯥꯕ ꯅꯠꯇꯦ꯫ ꯃꯄꯥꯜ ꯊꯣꯛꯄ ꯌꯥꯗꯦꯀꯣ꯫ ꯑꯣꯏ ꯌꯥꯟꯒꯦꯔꯥ, ꯇꯧꯅꯤꯡꯕ ꯇꯧꯖꯁꯅꯨ꯫ ꯃꯄꯥꯜꯗꯗꯤ ꯊꯣꯛꯄ ꯌꯥꯗꯦ꯫ ꯇꯧꯔꯛꯂꯤꯕ ꯃꯌꯥꯝꯁꯦ ꯅꯪꯕꯨ ꯃꯄꯥꯜꯗ ꯊꯣꯛꯂꯛꯅꯕ ꯂꯥꯡ ꯊꯥꯛꯂꯤꯕꯅꯤꯅꯦ꯫" ꯂꯩꯈꯝ ꯃꯕꯣꯛꯀꯤ ꯋꯥꯗꯨꯗ ꯃꯥꯁꯨ ꯃꯄꯥꯜ ꯊꯣꯛꯄ ꯇꯜꯂꯤ꯫ ꯐꯃꯨꯡ ꯀꯥꯗꯨꯅ ꯃꯕꯣꯛꯀꯤ ꯅꯥꯀꯜꯗ ꯍꯤꯞꯇꯨꯅ ꯇꯨꯝꯕ ꯊꯦꯝꯂꯤ꯫ ꯃꯄꯥꯟꯗꯁꯨ ꯎ ꯄꯥꯝꯕꯤ ꯁꯤꯡꯕꯒꯤ ꯃꯈꯣꯜꯗꯨꯁꯨ ꯉꯥꯏꯍꯥꯛ ꯇꯥꯔꯝꯂꯒ ꯇꯥꯈꯤꯗ꯭ꯔꯤ꯫ ꯅꯣꯡꯁꯨ ꯉꯥꯜꯂꯛꯂꯤ꯫ ꯅꯨꯃꯤꯗꯥꯡ ꯑꯍꯤꯡ ꯑꯗꯨ ꯂꯩꯈꯝꯗꯤ ꯇꯨꯝꯕꯣꯏ ꯇꯨꯝꯗꯕꯣꯏ ꯇꯧꯗꯨꯅ ꯑꯗꯨꯃꯛ ꯍꯧꯈ꯭ꯔꯕꯅꯤ꯫ ꯑꯌꯨꯛꯀꯤ ꯌꯦꯟꯈꯣꯡ ꯑꯍꯥꯟꯕꯗ ꯂꯩꯈꯝ ꯍꯧꯒꯠꯂꯛꯇꯨꯅ ꯏꯃꯨꯡꯒꯤ ꯊꯕꯛ ꯏꯪꯈꯥꯡ ꯂꯣꯏꯁꯤꯜꯂꯤ꯫ ꯁꯣꯝꯗꯅ ꯄꯤꯁꯛ ꯌꯥꯍꯧ ꯏꯊꯦꯡ ꯊꯦꯡꯈꯩ ꯍꯧꯒꯠꯂꯛꯏ꯫ ꯃꯌꯥꯝꯒ ꯌꯦꯡꯅꯕꯗ ꯊꯦꯡꯂꯕꯁꯨ ꯃꯈꯣꯏꯒꯤ ꯏꯃꯨꯡꯒꯤ ꯑꯣꯏꯅꯗꯤ ꯃꯍꯥꯛꯅ ꯏꯉꯟ ꯉꯜꯂꯤꯕꯅꯤ꯫ ꯑꯇꯩꯗꯤ ꯇꯨꯝꯕꯒ ꯍꯧꯒꯠꯅꯕ ꯅꯠꯇ꯭ꯔꯤ꯫ ꯄꯤꯁꯛ ꯃꯃꯥꯡ ꯊꯣꯡꯗꯣ ꯍꯥꯡꯗꯨꯅ ꯊꯣꯛꯂꯛꯄꯗ ꯃꯆꯥꯅꯤꯄꯥ ꯕꯁꯟꯇꯅ ꯃꯥꯡꯒꯣꯜꯒꯤ ꯃꯆꯤ ꯑꯃꯗ ꯇꯨꯝꯗꯨꯅ ꯂꯩꯔꯝꯕꯗꯨꯗ ꯉꯛꯅ ꯇꯍꯥ ꯇꯍꯥ ꯃꯆꯥꯕꯨ ꯍꯧꯗꯣꯔꯛꯏ꯫ "ꯕꯁꯟꯇ! ꯍꯣ ꯕꯁꯟꯇ, ꯅꯪꯕꯨ ꯇꯥꯕ꯭ꯔꯣ? ꯀꯔꯤꯅꯣ ꯅꯪꯅ ꯐꯃꯨꯡꯗ ꯇꯨꯝꯒꯦꯗꯤ ꯂꯩꯇꯗꯅ ꯃꯥꯡꯒꯣꯜꯁꯤꯗ ꯇꯨꯝꯂꯤꯕꯁꯤꯕꯣ? ꯍꯧꯒꯠꯂꯨꯅꯦ ꯅꯪꯕꯣ!" ꯕꯁꯟꯇ ꯇꯥꯗꯦ꯫ ꯁꯜꯂꯒ ꯑꯗꯨꯃꯛ ꯇꯨꯝꯃꯤ꯫ ꯄꯤꯁꯛ ꯈꯣꯟ ꯈꯔ ꯀꯜꯂꯞꯅ ꯑꯃꯨꯛ ꯀꯧꯔꯛꯏ, "ꯍꯩ ꯕꯁꯟꯇ! ꯕꯁꯟꯇ!" ꯇꯥꯗꯦꯅꯦ꯫ ꯕꯁꯟꯇ ꯈꯨꯝꯂꯛꯇꯦ꯫ ꯃꯥꯗꯤ ꯅꯨꯡꯉꯥꯏꯅ ꯇꯨꯝꯂꯤ꯫ ꯃꯃꯥꯅ ꯀꯧꯕꯒ ꯇꯥꯗꯈꯩ꯫ ꯄꯤꯁꯛꯅ, "ꯌꯦꯡꯉꯨꯅꯦ ꯃꯁꯤ ꯑꯉꯥꯡꯁꯦ꯫ ꯉꯔꯥꯡ ꯃꯌꯨ ꯊꯛꯆꯤꯜꯂꯒ ꯍꯜꯂꯛꯄ ꯁꯣꯏꯗꯅ ꯑꯣꯏꯔꯝꯅꯤꯕ꯫ ꯑꯗꯨꯒ ꯇꯨꯝꯐꯝ ꯏꯔꯩ ꯂꯩꯇꯕꯗꯧꯅ ꯃꯥꯡꯒꯣꯜꯁꯤꯗ ꯇꯨꯝꯕ꯫ ꯈꯪꯅꯤꯗꯅ ꯅꯪ, ꯂꯩꯔꯝꯃꯣꯕ ꯅꯪ꯫" ꯄꯤꯁꯛ ꯉꯥꯡ ꯉꯥꯡꯗꯅ ꯃꯅꯤꯡ ꯆꯪꯈ꯭ꯔꯒ ꯄꯥꯇ꯭ꯔ ꯑꯃꯗ ꯏꯁꯤꯡ ꯄꯤꯛ ꯊꯟꯅ ꯌꯥꯎꯕ ꯑꯃ ꯄꯨꯔꯛꯂꯒ ꯕꯁꯟꯇꯅ ꯅꯨꯡꯉꯥꯏꯅ ꯇꯨꯝꯂꯤꯕꯗꯨꯗ ꯈꯪꯍꯩ ꯍꯦꯛꯇꯃꯛ ꯍꯩꯖꯤꯜꯂꯤ꯫ ꯕꯁꯟꯇ ꯏꯈꯪ ꯈꯪꯅ ꯂꯥꯎꯔꯛꯏ, "ꯍꯥꯠꯂꯨꯔꯥ? ꯀꯅꯥꯅꯣ ꯃꯤ ꯎꯁꯤꯠꯇ꯭ꯔꯤꯕꯔꯥ?" ꯄꯤꯁꯛꯅ, "ꯐꯔꯝꯃꯅꯤꯅꯦ ꯍꯧꯖꯤꯛꯇꯤ, ꯇꯨꯝꯈꯣꯗꯅ꯫" ꯕꯁꯟꯇ ꯁꯥꯎꯅ, "ꯀꯩꯅꯣ ꯏꯃꯥ? ꯏꯃꯥꯅ ꯇꯧꯕꯤꯔꯤꯕꯁꯤꯕꯣ? ꯑꯩꯁꯤꯕꯨ ꯀꯔꯤ ꯑꯣꯏꯅ ꯎꯔꯨꯔꯕꯒꯦ?" ꯄꯤꯁꯛꯅ, "ꯍꯣ, ꯑꯩꯒꯤ ꯃꯤꯠꯇ ꯅꯪꯁꯦ ꯌꯣꯡꯖꯥꯎ, ꯅꯨꯄꯤ ꯊꯤ ꯈꯪꯗꯕ ꯑꯣꯏꯅ ꯎꯏꯌꯦ꯫" ꯕꯁꯟꯇ ꯃꯃꯥꯒꯤ ꯋꯥꯗꯨꯗ ꯄꯦꯟꯗꯅ ꯍꯥꯏꯔꯛꯏ, "ꯑꯩꯅ ꯅꯨꯄꯤ ꯐꯪꯗ꯭ꯔꯤꯕꯁꯦ ꯅꯪꯒꯤ ꯅꯤꯄꯥ ꯀꯇꯟꯗꯨꯅꯅꯤ꯫" ꯄꯤꯁꯛꯅ, "ꯍꯥ ꯍꯥ ꯌꯣ, ꯅꯣꯛꯄꯨ ꯅꯣꯛꯆꯅꯤꯡꯗ꯭ꯔꯥ ꯍꯩ? ꯍꯣ ꯏꯕꯨꯡꯉꯣ, ꯏꯆꯥꯅ ꯅꯨꯄꯤ ꯐꯪꯗ꯭ꯔꯒ ꯑꯩꯒꯤ ꯅꯨꯄꯥꯗꯒ ꯇꯥꯏꯅꯕꯤꯔꯅꯨ꯫ ꯐꯪꯗ ꯐꯪꯗ꯭ꯔꯒꯅꯦ, ꯏꯃꯥꯒꯤ ꯈꯪꯅ ꯆꯥꯟꯅꯕꯒꯤ ꯃꯆꯥꯅꯨꯄꯤ ꯌꯥꯝꯅ ꯂꯩ꯫ ꯑꯗꯨꯗꯒꯤ ꯑꯃ ꯂꯧꯔꯣꯗꯅ꯫" ꯕꯁꯟꯇꯅ, "ꯑꯁ, ꯏꯃꯥ ꯇꯥꯅꯤꯡꯗꯦꯀꯣ꯫ ꯏꯃꯥꯒ ꯈꯪꯅꯕ ꯑꯣꯏꯔꯕꯗꯤ ꯏꯃꯥꯗꯧꯅ ꯂꯣꯏꯅꯃꯛ ꯊꯤꯔꯝꯒꯅꯤ꯫ ꯑꯩ ꯂꯧꯕꯒ ꯉꯝꯂꯣꯏ꯫ ꯑꯩꯒꯤꯗꯤ ꯂꯩꯈꯝ ꯂꯩꯔꯤꯕꯁꯤꯗꯤ ꯃꯥ ꯑꯣꯏꯅ ꯂꯧꯒꯅꯤ꯫" ꯄꯤꯁꯛꯅ, "ꯀꯔꯤ? ꯑꯩꯕꯨ ꯊꯤ ꯀꯥꯏꯅꯁꯨ ꯍꯥꯏꯖꯕ ꯁꯥꯔꯤ꯫ ꯑꯊꯤꯕꯤ ꯑꯩ ꯂꯧꯒꯅꯤꯅꯦ, ꯅꯣꯏ ꯅꯆꯤꯟ ꯅꯅꯥꯎꯅ ꯐꯖꯔꯤꯕꯁꯦ?" ꯕꯁꯟꯇꯅ ꯅꯣꯛꯂꯒ, "ꯐꯖꯔꯦ, ꯌꯥꯝ ꯐꯖꯔꯦ꯫ ꯐꯖꯃꯟꯗꯅ ꯅꯨꯄꯤ ꯐꯥꯎ ꯐꯪꯗ꯭ꯔꯦ꯫ ꯅꯆꯥꯅꯨꯄꯤꯗꯨꯁꯨ ꯃꯁꯛ ꯐꯖꯃꯟꯗꯅ ꯅꯨꯄꯥ ꯐꯪꯗ꯭ꯔꯕꯗꯥꯏꯅꯦ?" ꯄꯤꯁꯛꯅ, "ꯌꯥꯔꯦ, ꯍꯧꯒꯠꯂꯣ, ꯑꯩ ꯊꯕꯛ ꯇꯧꯒꯦ꯫ ꯀꯗꯥꯏꯗꯅꯣ ꯑꯃꯨꯛꯇ ꯂꯩꯔꯨꯆꯣ, ꯆꯠꯂꯣ꯫ ꯅꯁꯛꯇꯨ ꯌꯦꯡꯅꯤꯡꯗꯦ꯫ ꯃꯅꯝꯅ ꯅꯝꯊꯤꯔꯤꯕꯗꯤ ꯗꯥꯎꯒ ꯌꯥꯗꯧ ꯃꯥꯟꯗꯦ꯫" ꯕꯁꯟꯇ ꯃꯃꯥꯒꯤ ꯋꯥꯗꯨꯗ ꯁꯥꯎꯅꯤꯡꯅ ꯍꯧꯒꯠꯇꯨꯅ ꯊꯣꯛꯈ꯭ꯔꯦ꯫ ꯑꯌꯨꯛꯀꯤ ꯆꯥꯛ ꯇꯣꯛꯅꯕ ꯃꯇꯝꯁꯤꯗ ꯑꯁꯣꯝꯗꯅ ꯊꯔꯣ ꯂꯩꯈꯝ ꯍꯣꯏꯗ ꯂꯥꯛꯂꯤ꯫ ꯂꯩꯈꯝꯁꯨ ꯐꯤ ꯁꯥꯗꯨꯅ ꯂꯩꯔꯝꯃꯤ꯫ ꯊꯔꯣꯅ, "ꯊꯕꯛ ꯑꯣꯟꯊꯣꯛꯅ ꯀꯟꯈ꯭ꯔꯦꯗꯀꯣ꯫ ꯅꯠꯇꯦ, ꯅꯪꯕꯨ ꯆꯥꯛꯀ ꯆꯥꯔꯕ꯭ꯔꯣ? ꯌꯥꯝ ꯉꯟꯅ ꯐꯤ ꯁꯥꯔꯝꯂꯤꯁꯤꯕꯣ?" ꯋꯥ ꯉꯥꯡꯅ ꯉꯥꯡꯅ ꯂꯩꯈꯝꯒꯤ ꯃꯅꯥꯛꯇ ꯆꯪꯁꯤꯜꯂꯛꯇꯨꯅ ꯀꯣꯟ ꯃꯆꯤ ꯑꯃꯗ ꯃꯥꯁꯨ ꯐꯝꯂꯤ꯫ ꯂꯩꯈꯝꯅ, "ꯆꯥꯛꯇꯤ ꯆꯥꯔꯦ, ꯅꯪꯗꯤ ꯆꯥꯔꯕ꯭ꯔꯣ?" ꯊꯔꯣꯅ, "ꯆꯥꯗ꯭ꯔꯤꯗ, ꯑꯩꯁꯦ ꯄꯥꯎ ꯑꯃ ꯇꯝꯒꯦ ꯂꯥꯛꯄꯅꯦ꯫" ꯂꯩꯈꯝ ꯂꯥꯡꯇꯛꯅꯅ, "ꯀꯔꯤ ꯄꯥꯎꯅꯣ? ꯇꯥ ꯀꯣꯔꯧꯒꯤꯔꯣ ꯏꯇꯥ?" ꯊꯔꯣꯅ, "ꯃꯥꯅꯦ, ꯇꯥ ꯄꯔꯤꯗꯣ ꯉꯁꯥꯏ ꯑꯩꯈꯣꯏꯗ ꯂꯥꯛꯑꯝꯃꯤ꯫ ꯉꯁꯤꯇ ꯃꯌꯨꯝꯗ ꯂꯥꯛꯄ ꯑꯣꯏꯔ ꯃꯥꯜꯂꯦ꯫ ꯃꯍꯥꯛ ꯍꯣꯔꯦꯜ ꯆꯠꯂꯒꯅꯦ ꯄꯥꯎ ꯍꯥꯏꯔꯨꯔꯒꯦ ꯍꯥꯏ꯫ ꯉꯁꯤꯗꯤ ꯈꯔ ꯈꯧꯇꯛ ꯆꯥꯔꯅꯤ, ꯍꯌꯦꯡ ꯑꯣꯏꯅ ꯂꯥꯛꯅꯕ ꯍꯥꯏꯔꯝꯂꯒꯦ ꯍꯥꯏꯕꯅꯤ꯫" ꯂꯩꯈꯝ ꯃꯣꯃꯣꯟ ꯅꯣꯛꯂꯛꯏ꯫ ꯊꯔꯣꯁꯨ ꯋꯥꯔꯤ ꯋꯥꯇꯥꯏ ꯈꯔ ꯇꯧꯔꯝꯂꯒ ꯃꯌꯨꯝꯗ ꯍꯟꯈ꯭ꯔꯦ꯫ ꯊꯔꯣ ꯆꯠꯈꯤꯕꯒ ꯃꯦꯝꯃꯁꯨ ꯃꯐꯤ ꯈꯔ ꯅꯥꯟꯅ ꯑꯃ ꯁꯦꯠꯂꯒ ꯏꯃꯨꯡꯗꯒꯤ ꯊꯣꯛꯂꯛꯏ꯫ ꯃꯦꯝꯃ ꯐꯤ ꯁꯥꯔꯤꯕ ꯃꯁꯨ ꯅꯨꯄꯤꯗ ꯑꯣꯟꯁꯤꯟꯗꯨꯅ ꯍꯥꯏꯔꯛꯏ, "ꯂꯩꯈꯝ꯫" "ꯇꯥꯏꯌꯦ ꯑꯕꯣꯛ꯫" "ꯑꯕꯣꯛꯁꯦ ꯊꯝꯅꯥ ꯄꯣꯛꯄꯤ ꯐꯥꯎꯕ ꯆꯠꯂꯨꯈꯤꯒꯦ꯫ ꯑꯃꯥꯏꯕ ꯅꯤꯡꯊꯧꯔꯦꯜꯗꯨ ꯑꯃꯨꯛꯇ ꯎꯅꯔꯨꯈꯤꯒꯦ꯫ ꯉꯁꯤ ꯆꯠꯍꯧꯗ꯭ꯔꯕꯗꯤ ꯑꯕꯣꯛꯁꯦ ꯆꯠꯄ ꯄꯥꯛꯅ ꯉꯝꯂꯣꯏꯗꯧꯔꯤ꯫ ꯍꯌꯦꯡꯁꯨ ꯃꯥꯡꯒꯣꯟ ꯀꯥꯕ ꯃꯤ ꯂꯥꯛꯀꯅꯤ ꯍꯥꯏꯔꯛꯏ꯫ ꯌꯨꯝꯁꯤꯗ ꯇꯧꯔꯤꯕ ꯃꯌꯥꯝꯁꯦ ꯀꯨꯏꯔꯛꯂꯕꯗꯤ ꯑꯐꯕ ꯑꯣꯏꯔꯛꯂꯣꯏ꯫" ꯂꯩꯈꯝ ꯇꯞꯅ ꯈꯨꯝꯃꯛꯏ, "ꯑꯕꯣꯛ ꯏꯊꯟꯗ ꯆꯠꯄ ꯉꯝꯒꯗ꯭ꯔꯣ? ꯑꯩꯁꯨ ꯂꯥꯛꯎꯔꯥ, ꯑꯕꯣꯛ?" ꯃꯦꯝꯃ ꯅꯣꯛꯂꯒ, "ꯉꯝꯅꯤꯗ꯫ ꯅꯪ ꯌꯨꯝꯁꯤꯗ ꯂꯦꯡꯗꯅ ꯂꯩꯔꯝꯃꯨ꯫ ꯑꯕꯣꯛꯁꯨ ꯀꯨꯏꯔꯛꯂꯣꯏ, ꯌꯥꯝꯅ ꯊꯨꯅ ꯂꯥꯛꯀꯦꯀꯣ꯫ ꯅꯪ ꯐꯖꯅ ꯂꯩꯔꯝꯃꯨ꯫" ꯃꯦꯝꯃꯁꯨ ꯁꯣꯜꯂꯤ ꯁꯣꯜꯂꯤ ꯆꯠꯈ꯭ꯔꯦ꯫ ꯂꯩꯈꯝ ꯃꯕꯣꯛꯅ ꯆꯠꯈꯤꯕꯗꯨ ꯃꯤꯄꯥꯏꯅ ꯌꯦꯡꯂꯒ ꯂꯩꯍꯧꯏ꯫ ꯑꯃꯔꯣꯝꯗꯅ ꯑꯃꯨꯖꯥꯎ ꯈꯣꯡꯕꯥꯟ ꯁꯤꯠꯂꯨꯕꯗꯣ ꯃꯗꯨꯗ ꯐꯥꯔꯛꯄ ꯉꯥ ꯃꯌꯥꯝꯗꯨ ꯄꯨꯗꯨꯅ ꯃꯌꯨꯝꯗ ꯍꯔꯥꯎꯅ ꯂꯥꯛꯏ꯫ ꯏꯕꯦꯆꯥꯁꯨ ꯃꯥꯡꯒꯣꯟꯗ ꯐꯝꯗꯨꯅ ꯃꯀꯣꯛꯇ ꯍꯧꯔꯤꯕ ꯄꯣꯛꯁꯤꯡ ꯑꯗꯨ ꯐꯣꯏꯗꯨꯅ ꯂꯩꯔꯝꯃꯤ꯫ ꯑꯃꯨꯖꯥꯎ ꯍꯔꯥꯎꯅ, "ꯏꯃꯥ, ꯉꯥ ꯃꯌꯥꯝ ꯑꯃ ꯐꯥꯔꯛꯏ, ꯅꯆꯥ ꯑꯃꯨꯖꯥꯎꯅ꯫" ꯏꯕꯦꯆꯥꯅ, "ꯀꯗꯥꯏ ꯀꯗꯥꯏ? ꯌꯦꯡꯒꯦ꯫ ꯁꯦ, ꯍꯩꯃꯥ, ꯉꯥꯁꯤꯗꯤ ꯑꯣꯟꯊꯣꯛꯅ ꯌꯥꯝꯈ꯭ꯔꯦꯗ꯫" ꯑꯃꯨꯖꯥꯎ ꯅꯣꯛꯂꯒ, "ꯌꯥꯝꯕꯅꯤ ꯏꯃꯥ꯫" ꯏꯕꯦꯆꯥ ꯋꯥꯈꯜ ꯉꯥꯏꯍꯥꯛ ꯈꯜꯂꯒ ꯃꯆꯥꯅꯤꯄꯥ ꯑꯃꯨꯖꯥꯎꯗ ꯌꯦꯡꯂꯒ ꯍꯥꯏꯔꯛꯏ, "ꯍꯩ ꯑꯃꯨꯖꯥꯎ, ꯅꯪꯒꯤ ꯉꯥꯁꯦ ꯌꯥꯝꯁꯨ ꯌꯥꯝꯃꯤ꯫ ꯅꯪ ꯊꯣꯏꯅꯨ ꯍꯣꯏꯗ ꯈꯔ ꯊꯤꯜꯂꯨꯒꯦꯔꯣ?" ꯑꯃꯨꯖꯥꯎ ꯌꯥꯅꯤꯡꯗꯅ ꯈꯨꯝꯃꯛꯏ, "ꯑꯁ, ꯌꯥꯔꯣꯏꯗ ꯏꯃꯥ, ꯑꯩꯅ ꯋꯥꯅ ꯐꯥꯖꯔꯒ ꯁꯛꯊꯤꯕꯤꯁꯤꯗ ꯂꯦꯝꯅ ꯄꯤꯕꯒ ꯉꯝꯂꯣꯏ꯫" ꯏꯕꯦꯆꯥꯅ, "ꯍꯩ, ꯄꯪꯒꯅꯨꯅꯦ, ꯉꯥꯁꯤ ꯄꯤꯔꯕꯗꯤ ꯊꯣꯏꯅꯨꯅꯁꯨ ꯅꯪꯕꯨ ꯄꯥꯝꯂꯛꯄ ꯌꯥꯏꯅꯦ꯫ ꯑꯗꯨꯒ ꯊꯣꯏꯅꯨꯒꯤ ꯃꯃꯥ ꯃꯄꯥꯅꯁꯨ ꯅꯪꯕꯨ ꯃꯌꯥ ꯑꯣꯏꯕ ꯄꯥꯝꯗꯣꯏꯅꯤꯅꯦ, ꯑꯄꯪꯁꯤꯗꯤ꯫" ꯑꯃꯨꯖꯥꯎꯅ, "ꯑꯁꯦꯡꯕꯩꯔꯣ ꯏꯃꯥ? ꯏꯃꯥꯅ ꯍꯥꯏꯁꯤꯕꯨ ꯉꯥꯁꯤ ꯄꯤꯔꯗꯤ ꯊꯣꯏꯅꯨꯅ ꯁꯣꯏꯗꯅ ꯑꯩꯕꯨ ꯄꯥꯝꯃꯛꯀꯗ꯭ꯔꯣ?" ꯏꯕꯦꯆꯥꯅ, "ꯌꯥꯔꯛꯀꯅꯤ, ꯌꯥꯔꯛꯀꯅꯤ, ꯁꯣꯏꯗꯅ ꯌꯥꯔꯛꯀꯅꯤ꯫ ꯆꯠꯂꯣ, ꯉꯥꯁꯦ ꯏꯃꯥꯅ ꯈꯔ ꯈꯥꯏꯗꯣꯛꯄꯤꯔꯒꯦ꯫ ꯅꯪ ꯀꯨꯏꯔꯅꯨꯀꯣ, ꯆꯠꯄꯤꯔꯨꯔꯣ꯫" ꯑꯃꯨꯖꯥꯎꯁꯨ ꯊꯣꯏꯅꯨꯅ ꯃꯥꯕꯨ ꯄꯥꯝꯂꯛꯀꯅꯤ ꯍꯥꯏꯕꯒꯤ ꯋꯥꯈꯜ ꯅꯨꯡꯉꯥꯏꯅ ꯃꯃꯥꯗꯒꯤ ꯉꯥꯁꯤꯡꯗꯨ ꯈꯔ ꯂꯧꯔꯒ ꯊꯣꯏꯅꯨ ꯍꯣꯏꯗ ꯂꯥꯛꯏ꯫ ꯃꯆꯤꯜꯗꯁꯨ ꯍꯔꯥꯎꯅ ꯃꯨꯔꯨꯝ ꯃꯨꯔꯨꯝ ꯁꯣꯜꯂꯤ꯫ "ꯑꯩꯁꯦ ꯊꯣꯏꯅꯨꯅ ꯄꯥꯝꯂꯛꯂꯗꯤ ꯂꯧ ꯄꯔꯤ 20ꯒꯤ ꯑꯩꯒꯤ ꯃꯄꯨ ꯑꯣꯏꯕ ꯁꯣꯏꯗ꯭ꯔꯦꯗꯅ꯫ ꯍꯥ? ꯑꯃꯨꯖꯥꯎ, ꯅꯪꯗꯤ ꯅꯔꯥꯏꯕꯛ ꯐꯕ ꯅꯨꯄꯥ ꯍꯥꯏꯕꯗꯣ ꯑꯣꯏꯗꯧꯔꯕꯅꯤꯅꯦ ꯉꯁꯤꯗꯒꯤ꯫"